ꯐꯖꯩꯌꯦ ꯑꯃꯨꯛꯀ ꯍꯦꯟꯅ ꯐꯖꯅꯕ ꯑꯩ ꯁꯦꯝꯕꯤꯒꯦ ꯌꯥꯕ꯭ꯔꯥ ꯌꯥꯏꯅ ꯐꯖꯗꯣꯏ ꯂꯩꯔꯗꯤꯅꯦ ꯑꯩ ꯐꯅꯦꯛꯁꯦ ꯂꯣꯏ ꯂꯧꯊꯣꯛ ꯃꯔꯝ ꯑꯁꯤꯅ ꯑꯩ ꯆꯠꯂꯒꯦ ꯑꯩ ꯆꯠꯈꯤꯕ ꯌꯥꯅꯕ ꯑꯩꯉꯣꯟꯗꯒꯤ ꯅꯤꯒꯗꯕ ꯑꯃ ꯅꯤꯍꯧꯔꯣ ꯁꯦ ꯅꯪꯅ ꯄꯥꯝꯃꯗꯤ ꯈꯣꯡꯒ꯭ꯔꯥꯎꯁꯤ ꯂꯧꯍꯧꯔꯣ ꯄꯥꯕꯨꯡ ꯁꯤꯗ ꯐꯝꯕꯤꯌꯣ 이네 CNT에서 잠내려마게 아이 쩌쩌레기니 Kayno nang tong Kayno ba nang tong Mi pa khang sida Pabung